ꯍꯩꯔꯥꯡ ꯂꯩꯔꯥꯡ ꯆꯦꯅꯦꯜꯅ ꯃꯌꯥꯝꯒꯤꯗꯃꯛꯇ ꯄꯨꯖꯔꯛꯂꯤꯕ ꯋꯥꯔꯤ, ꯂꯩꯃꯇꯤꯜ ꯀꯧꯈꯤꯕ ꯑꯃꯁꯨꯡ ꯂꯩꯃꯇꯤꯜꯅ ꯀꯥꯕ꯭ꯔꯪ ꯀꯧꯕ ꯂꯪ ꯄꯨꯊꯣꯛꯈꯤꯕꯒꯤ ꯋꯥꯔꯤ꯫ ꯊꯥꯏꯅ ꯊꯥꯏꯅ ꯃꯃꯥꯡꯉꯩꯗ ꯑꯩꯈꯣꯏꯒꯤ ꯂꯩꯕꯥꯛ ꯑꯁꯤꯗ ꯅꯣꯡꯗꯥ ꯂꯥꯏꯔꯦꯟ ꯄꯥꯈꯪꯕ ꯀꯧꯕ ꯅꯤꯡꯊꯧ ꯑꯃ ꯄꯥꯜꯂꯝꯃꯤ꯫ ꯃꯍꯥꯛꯅ ꯂꯩꯁꯅꯥ ꯀꯧꯕꯤ ꯂꯩꯃꯔꯦꯜ ꯑꯃꯒ ꯂꯣꯏꯅꯅ ꯃꯇꯝ ꯁꯥꯡꯅ ꯑꯩꯈꯣꯏꯒꯤ ꯂꯩꯕꯥꯛ ꯑꯁꯤꯗ ꯋꯥꯌꯦꯜ ꯊꯧꯗꯥ ꯇꯧꯗꯨꯅ ꯂꯩꯔꯝꯃꯤ꯫ ꯃꯈꯣꯏ ꯑꯅꯤꯒꯤ ꯈꯨꯠꯌꯣꯏ ꯇꯣꯝꯄꯣꯛ ꯀꯧꯕ ꯃꯆꯥꯅꯨꯄꯥ ꯑꯃ ꯂꯩꯔꯝꯃꯤ꯫ ꯅꯣꯡꯗꯥ ꯂꯥꯏꯔꯦꯟ ꯄꯥꯈꯪꯕꯅ ꯑꯍꯜ ꯑꯣꯏꯔꯛꯂꯕ ꯃꯇꯝꯗ ꯃꯍꯥꯛꯅ ꯃꯍꯥꯛꯀꯤ ꯃꯆꯥ ꯈꯨꯌꯣꯏ ꯇꯣꯝꯄꯣꯛꯀꯤ ꯃꯐꯝꯗ ꯅꯤꯡꯊꯧ ꯈꯨꯕꯝ ꯁꯤꯟꯅꯔꯝꯂꯒ ꯅꯣꯡꯒꯥꯈꯤꯔꯝꯃꯤ꯫ ꯃꯄꯥ ꯂꯩꯈꯤꯗ꯭ꯔꯕ ꯃꯇꯨꯡꯗ ꯈꯨꯌꯣꯏ ꯇꯣꯝꯄꯣꯛꯅ ꯑꯩꯈꯣꯏꯒꯤ ꯂꯩꯕꯥꯛ ꯑꯁꯤꯒꯤ ꯅꯤꯡꯊꯧ ꯑꯣꯏꯗꯨꯅ ꯋꯥꯌꯦꯜ ꯊꯧꯗꯥ ꯇꯧꯗꯨꯅ ꯄꯥꯜꯍꯧꯔꯦ꯫ ꯅꯣꯡꯃꯗꯤ ꯈꯨꯌꯣꯏ ꯇꯣꯝꯄꯣꯛꯀꯤ ꯀꯣꯅꯨꯡꯗ ꯃꯇꯣꯛ ꯐꯖꯅ ꯄꯥꯟꯕ ꯏꯔꯪ ꯏꯔꯪ ꯂꯪꯅ ꯂꯪꯕ ꯆꯥꯎꯔꯕ ꯂꯤꯜ ꯑꯃ ꯊꯣꯔꯛꯂꯝꯃꯤ꯫ ꯃꯍꯥꯛꯅ ꯂꯤꯜ ꯑꯗꯨꯕꯨ ꯃꯍꯥꯛꯀꯤ ꯈꯨꯆꯨ ꯊꯥꯡꯅ ꯀꯛꯇꯨꯅ ꯍꯥꯠꯂꯝꯃꯤ꯫ ꯃꯇꯣꯛ ꯄꯥꯟꯕ ꯑꯆꯧꯕ ꯂꯤꯜ ꯑꯗꯨ ꯍꯥꯠꯂꯨꯔꯕ ꯃꯇꯨꯡꯗ ꯈꯨꯌꯣꯏ ꯇꯣꯝꯄꯣꯛ ꯑꯁꯤ ꯃꯊꯋꯥꯏ ꯌꯥꯝꯅ ꯅꯨꯡꯉꯥꯏꯔꯛꯇ꯭ꯔꯦ꯫ ꯀꯔꯤ ꯅꯨꯡꯒꯤ ꯂꯤꯜ ꯑꯗꯨ ꯍꯥꯠꯂꯨꯔꯤꯕꯅꯣ ꯍꯥꯏꯕ ꯋꯥꯈꯜꯗ ꯅꯨꯡꯉꯥꯏꯇꯅ ꯎꯪꯗꯨꯅ ꯂꯩꯔꯝꯃꯤ꯫ ꯑꯁꯨꯝꯅ ꯅꯨꯡꯉꯥꯏꯇ ꯅꯨꯡꯉꯥꯏꯇ ꯂꯩꯔꯝꯕꯗꯒꯤ ꯅꯨꯃꯤꯠ ꯇꯥꯁꯤꯜꯂꯛꯇꯨꯅ ꯃꯍꯥꯛ ꯆꯥꯛ ꯏꯁꯤꯡꯒ ꯑꯃꯠꯇ ꯆꯥꯗꯅ ꯇꯨꯝꯈ꯭ꯔꯦ꯫ ꯃꯍꯥꯛꯅ ꯇꯨꯝꯈ꯭ꯔꯕꯗ ꯃꯍꯥꯛꯀꯤ ꯃꯃꯪꯗ ꯃꯄꯥ ꯏꯕꯨꯡꯉꯣ ꯅꯣꯡꯗꯥ ꯂꯥꯏꯔꯦꯟ ꯄꯥꯈꯪꯕ ꯂꯥꯛꯇꯨꯅ ꯄꯥꯎꯇꯥꯛ ꯄꯤꯔꯝꯃꯤ꯫ "ꯄꯥꯔꯤ ꯏꯕꯨꯡꯉꯣ, ꯅꯍꯥꯛꯅ ꯂꯤꯜ ꯑꯆꯧꯕ ꯑꯃ ꯍꯥꯠꯂꯨꯕꯒꯤ ꯋꯥꯈꯜ ꯅꯨꯡꯉꯥꯏꯇ꯭ꯔꯤꯕꯗꯣ ꯅꯨꯡꯉꯥꯏꯇꯕ ꯇꯧꯔꯨꯔꯅꯨ꯫ ꯏꯆꯥꯅ ꯍꯥꯠꯂꯨꯔꯤꯕ ꯂꯤꯜ ꯑꯗꯨꯒꯤ ꯃꯇꯧ ꯇꯝꯗꯨꯅ ꯃꯍꯥꯛꯀꯤ ꯀꯣꯛꯀꯤ ꯃꯇꯣꯛꯀꯤ ꯃꯑꯣꯡ ꯂꯧꯗꯨꯅ ꯀꯣꯛꯀꯤ ꯂꯩꯇꯦꯡ ꯑꯣꯏꯅꯅꯕ ꯁꯝꯖꯤꯟ ꯁꯥꯔꯣ, ꯑꯔꯪꯕ ꯃꯆꯨ ꯂꯧꯗꯨꯅ ꯁꯂꯥꯏ ꯀꯣꯌꯦꯠ ꯁꯥꯔꯣ, ꯂꯤꯜ ꯑꯗꯨꯒꯤ ꯃꯁꯥꯗ ꯂꯥꯡꯂꯤꯕ ꯃꯑꯣꯡ ꯃꯇꯧ ꯇꯝꯗꯨꯅ ꯈꯥꯃꯦꯟ ꯆꯠꯄ ꯐꯩꯖꯣꯝ ꯁꯥꯔꯣ, ꯃꯃꯩꯒꯤ ꯃꯇꯧ ꯇꯝꯗꯨꯅ ꯅꯤꯡꯈꯝ ꯁꯥꯔꯣ" ꯍꯥꯏꯅ ꯇꯥꯛꯄꯤꯔꯝꯃꯤ꯫ ꯃꯄꯥꯅ ꯈꯣꯝꯂꯦꯟ ꯃꯪꯂꯥꯟꯗ ꯂꯥꯛꯇꯨꯅ ꯇꯥꯛꯄꯤꯔꯝꯕ ꯄꯨꯝꯅꯃꯛ ꯏꯟꯖꯗꯨꯅ ꯈꯨꯌꯣꯏ ꯇꯣꯝꯄꯣꯛꯅ ꯂꯤꯜ ꯑꯗꯨꯒꯤ ꯃꯑꯣꯡ ꯃꯇꯧ ꯇꯝꯗꯨꯅ ꯅꯤꯡꯊꯧꯒꯤ ꯐꯤꯔꯣꯜ ꯁꯥꯈꯤ꯫ ꯈꯨꯌꯣꯏ ꯇꯣꯝꯄꯣꯛꯅ ꯅꯤꯡꯊꯧ ꯑꯣꯏꯗꯨꯅ ꯄꯥꯜꯂꯤꯉꯩꯗ ꯅꯤꯡꯊꯧꯒꯤ ꯁꯅꯥ ꯌꯥꯏꯀꯣꯜꯅꯨꯡꯗ ꯐꯝꯗꯨꯅ ꯂꯩꯕꯥꯛꯀꯤ ꯁꯥꯕꯥꯎ ꯂꯝꯕꯥꯎ ꯄꯥꯎ ꯄꯤꯅꯅꯕ ꯀꯪꯂꯥ ꯌꯥꯏꯕꯨꯡ ꯍꯥꯏꯅ ꯀꯧꯕ ꯑꯆꯧꯕ ꯄꯨꯡ ꯑꯃ ꯀꯪꯂꯥꯗ ꯊꯝꯕ ꯍꯧꯗꯣꯛꯂꯝꯃꯤ꯫ ꯃꯍꯥꯛꯅ ꯑꯋꯥꯡ ꯀꯧꯕ꯭ꯔꯨ ꯆꯤꯡꯗꯣꯟꯗ ꯅꯤꯡꯊꯧ ꯑꯣꯏꯗꯨꯅ ꯄꯥꯜꯂꯝꯕ ꯂꯥꯏꯅꯤꯡꯊꯧ ꯁꯣꯔꯥꯔꯦꯟꯒꯤ ꯃꯆꯥ ꯏꯕꯦꯝꯃ ꯅꯣꯡꯃꯣꯏꯅꯨ ꯑꯍꯣꯡꯕꯤꯕꯨ ꯂꯨꯍꯣꯡꯗꯨꯅ ꯃꯍꯥꯛꯀꯤ ꯂꯥꯏꯔꯦꯝꯕꯤ ꯑꯣꯏꯅ ꯂꯩꯕꯥꯛꯀꯤ ꯋꯥꯌꯦꯜ ꯊꯧꯗꯥ ꯇꯧꯃꯤꯟꯅꯔꯝꯃꯤ꯫ ꯃꯇꯝ ꯈꯔ ꯂꯩꯔꯒ ꯈꯨꯌꯣꯏ ꯇꯣꯝꯄꯣꯛ ꯑꯃꯁꯨꯡ ꯅꯣꯡꯃꯣꯏꯅꯨ ꯑꯍꯣꯡꯕꯤꯒꯤ ꯃꯆꯥꯅꯨꯄꯤ ꯑꯃ ꯐꯪꯖꯔꯝꯃꯤ꯫ ꯃꯆꯥꯅꯨꯄꯤ ꯑꯁꯤ ꯐꯪꯖꯕꯗ ꯃꯍꯥꯛ ꯌꯥꯝꯅ ꯍꯔꯥꯎꯖꯔꯝꯃꯤ꯫ ꯑꯗꯨꯕꯨ ꯂꯥꯏꯕꯛ ꯊꯤꯕꯗꯤ ꯑꯉꯥꯡ ꯑꯁꯤ ꯌꯥꯝꯅ ꯅꯧꯅ ꯁꯤꯈꯤꯔꯝꯃꯤ꯫ ꯑꯁꯤꯕ ꯃꯆꯥꯅꯨꯄꯤ ꯑꯗꯨꯒꯤ ꯃꯁꯥ ꯑꯗꯨ ꯂꯩꯃ ꯅꯤꯡꯊꯧ ꯑꯅꯤꯅ ꯃꯅꯥꯏ ꯃꯁꯜꯁꯤꯡꯗ ꯀꯪꯂꯥꯒꯤ ꯃꯪꯂꯦꯟꯗ ꯐꯨꯝꯍꯜꯂꯝꯃꯤ꯫ ꯑꯁꯤꯕ ꯍꯛꯆꯥꯡ ꯑꯗꯨ ꯐꯨꯝꯈꯤꯕ ꯃꯇꯨꯡ ꯅꯨꯃꯤꯠ 5ꯅꯤ 6ꯅꯤ ꯂꯩꯔꯒ ꯅꯤꯡꯊꯧꯒꯤ ꯃꯆꯥꯅꯨꯄꯤꯒꯤ ꯃꯁꯥ ꯐꯨꯝꯂꯤꯕ ꯃꯐꯝ ꯑꯗꯨꯗꯒꯤ ꯀꯔꯤ ꯇꯤꯜꯅꯣ ꯈꯪꯗꯕ ꯇꯤꯜ ꯃꯆꯥ ꯃꯌꯥꯝ ꯑꯃ ꯊꯣꯔꯛꯂꯝꯃꯤ꯫ ꯅꯣꯡꯃꯣꯏꯅꯨ ꯑꯍꯣꯡꯕꯤꯅ ꯃꯆꯥ ꯑꯗꯨꯒꯤ ꯃꯪꯐꯝꯗꯒꯤ ꯊꯣꯔꯛꯂꯤꯕ ꯇꯤꯜ ꯃꯆꯥꯁꯤꯡ ꯑꯗꯨꯕꯨ ꯅꯨꯡꯁꯤꯔꯗꯨꯅ ꯅꯤꯡꯊꯧꯒꯤ ꯃꯅꯥꯏꯁꯤꯡ ꯑꯗꯨꯕꯨ ꯅꯤꯡꯊꯤꯅ ꯐꯖꯅ ꯍꯤꯡꯍꯟꯅꯕ ꯌꯣꯛꯍꯜꯂꯝꯃꯤ꯫ ꯃꯅꯥꯏꯁꯤꯡ ꯑꯗꯨꯅ ꯇꯤꯜ ꯑꯗꯨꯕꯨ ꯌꯥꯡꯀꯣꯛ ꯑꯃꯗꯤ ꯈꯔꯥꯏꯗ ꯍꯥꯞꯀꯠꯂꯒ ꯇꯤꯜ ꯑꯁꯤꯅ ꯀꯔꯤ ꯀꯔꯝꯕ ꯃꯅꯥ ꯃꯁꯤꯡꯕꯨ ꯃꯆꯤꯟꯖꯥꯛ ꯑꯣꯏꯅ ꯆꯥꯕꯒꯦ ꯈꯪꯗꯕꯅ ꯃꯥꯂꯦꯝꯗ ꯍꯧꯔꯤꯕ ꯃꯅꯥ ꯃꯁꯤꯡ ꯃꯌꯥꯝ ꯑꯃ ꯍꯦꯛꯂꯒ ꯃꯆꯤꯟꯖꯥꯛ ꯑꯣꯏꯅ ꯊꯥꯕꯤꯔꯝꯃꯤ꯫ ꯇꯤꯜ ꯑꯁꯤꯅ ꯇꯥꯏꯕꯪ ꯃꯤꯑꯣꯏꯕꯅ ꯊꯥꯔꯛꯄꯗ ꯌꯥꯎꯕ ꯀꯥꯕ꯭ꯔꯪꯆꯥꯛ ꯍꯥꯏꯅ ꯀꯧꯕ ꯄꯥꯝꯕꯤ ꯑꯁꯤꯒꯤ ꯃꯅꯥ ꯑꯁꯤꯅ ꯈ꯭ꯋꯥꯏꯗꯒꯤ ꯍꯦꯟꯅ ꯄꯥꯝꯖꯅ ꯆꯥꯔꯝꯃꯤ꯫ ꯑꯁꯨꯝꯅ ꯅꯤꯡꯊꯧꯒꯤ ꯃꯅꯥꯏꯁꯤꯡ ꯑꯁꯤꯅ ꯇꯤꯜ ꯑꯁꯤꯕꯨ ꯌꯣꯛꯏ꯫ ꯂꯩꯃ ꯅꯤꯡꯊꯧꯒꯤ ꯃꯆꯥꯅꯨꯄꯤ ꯁꯅꯥꯅ ꯑꯣꯟꯕ ꯇꯤꯜꯅꯤ ꯍꯥꯏꯅ ꯈꯟꯗꯨꯅ ꯇꯤꯜ ꯑꯁꯤꯒꯤ ꯃꯃꯤꯡꯕꯨ ꯂꯩꯃ ꯇꯤꯜ ꯍꯥꯏꯅ ꯃꯃꯤꯡ ꯊꯣꯟꯈꯤ꯫ ꯇꯤꯜ ꯑꯣꯏꯕ ꯅꯤꯡꯊꯧꯒꯤ ꯃꯆꯥꯅꯨꯄꯤ ꯁꯅꯥꯅ ꯑꯣꯟꯕ ꯂꯩꯃ ꯑꯗꯨꯕꯨ ꯍꯤꯡꯅꯅꯕ ꯌꯣꯛꯄꯤ ꯊꯥꯛꯄꯤ ꯇꯧꯗꯨꯅ ꯇꯤꯜ ꯑꯗꯨꯕꯨ ꯍꯤꯡꯍꯜꯂꯤ꯫ ꯂꯩꯃ ꯑꯗꯨꯕꯨ ꯄꯣꯛꯄꯤꯕꯒ ꯃꯥꯟꯅꯔꯦ ꯍꯥꯏꯗꯨꯅ ꯇꯤꯜ ꯂꯩꯃ ꯑꯗꯨꯕꯨ ꯌꯣꯛꯂꯤꯕ ꯃꯅꯥꯏꯁꯤꯡ ꯑꯗꯨꯒꯤ ꯌꯨꯝꯅꯥꯛꯄꯨ ꯂꯩꯃꯄꯣꯛꯄꯝ ꯍꯥꯏꯅ ꯊꯣꯟꯕꯤꯈꯤ꯫ ꯂꯩꯃꯄꯣꯛꯄꯝꯒꯤ ꯃꯤꯑꯣꯏꯁꯤꯡꯅ ꯇꯤꯜ ꯑꯁꯤ ꯌꯣꯛꯅꯕꯒꯤꯗꯃꯛ ꯌꯨꯝ ꯀꯥ ꯑꯃ ꯁꯥꯔꯒ ꯇꯤꯜ ꯑꯁꯤ ꯊꯝꯗꯨꯅ ꯑꯃꯁꯨꯡ ꯀꯥꯕ꯭ꯔꯪꯆꯥꯛ ꯃꯅꯥ ꯑꯁꯤ ꯄꯤꯖꯗꯨꯅ ꯇꯤꯜ ꯑꯁꯤꯕꯨ ꯌꯣꯛꯏ꯫ ꯇꯤꯜ ꯑꯁꯤꯅ ꯆꯥꯎꯔꯛꯇꯨꯅ ꯃꯄꯤ ꯐꯥꯔꯛꯂꯒ ꯃꯇꯤꯜꯅ ꯃꯔꯤ ꯃꯔꯤ ꯇꯤꯡꯗꯨꯅ ꯃꯍꯨꯝ ꯍꯥꯏ, ꯃꯍꯨꯝ ꯁꯥꯏ꯫ ꯇꯤꯜ ꯑꯁꯤꯅ ꯃꯍꯨꯝ ꯍꯥꯏꯔꯤꯉꯩ, ꯃꯍꯨꯝ ꯁꯥꯔꯤꯉꯩ ꯃꯇꯝ ꯑꯁꯤꯗ ꯀꯅꯥꯒꯨꯝꯕ ꯃꯤꯑꯣꯏꯁꯤꯡꯅ ꯃꯈꯨꯠꯅ ꯈꯨꯠ ꯄꯥꯏꯗꯨꯅ ꯈꯨ ꯁꯧꯗꯨꯅ ꯍꯩꯃꯥ, ꯍꯩꯁ, ꯑꯦ ꯑꯦ ꯀ ꯍꯥꯏꯕ ꯌꯥꯗꯦ꯫ ꯀꯔꯤꯒꯨꯝꯕ ꯈꯨ ꯁꯧꯗꯨꯅ ꯍꯩꯃꯥ, ꯏꯁ, ꯑꯦ ꯑꯦꯒ ꯍꯥꯏꯔꯨꯔꯕꯗꯤ ꯇꯤꯜ ꯑꯗꯨ ꯃꯍꯨꯝ ꯍꯥꯏꯕ ꯇꯣꯛꯇꯨꯅ ꯇꯨꯃꯤꯟꯅ ꯂꯩꯊꯣꯛꯈꯤ꯫ ꯃꯍꯨꯝ ꯑꯗꯨ ꯃꯄꯨꯡ ꯐꯥꯅ ꯍꯥꯏꯗꯦ ꯑꯃꯁꯨꯡ ꯃꯄꯨꯟꯁꯤꯗ ꯃꯍꯨꯝ ꯑꯗꯨ ꯍꯥꯏꯈꯤꯗ꯭ꯔꯦ꯫ ꯑꯁꯨꯝꯅ ꯃꯍꯨꯝ ꯍꯥꯏꯕ ꯇꯣꯛꯊꯣꯛꯇꯨꯅ ꯇꯨꯃꯤꯟꯅ ꯂꯩꯈꯤꯕ ꯇꯤꯜ ꯑꯁꯤꯕꯨ ꯑꯈꯨꯡꯕ ꯇꯤꯜ ꯍꯥꯏꯅ ꯈꯪꯅꯩ꯫ ꯑꯗꯨꯗꯒꯤꯗꯤ ꯇꯤꯜ ꯑꯗꯨꯅ ꯃꯍꯨꯝ ꯃꯅꯨꯡꯗ ꯃꯇꯝ ꯈꯔ ꯂꯩꯔꯝꯂꯒ ꯃꯍꯨꯝ ꯃꯅꯨꯡꯗ ꯃꯀꯨ ꯍꯨꯗꯣꯛꯇꯨꯅ ꯊꯅꯝꯂꯒ ꯇꯤꯜ ꯑꯗꯨꯅ ꯀꯨꯔꯥꯛ ꯑꯣꯜꯂꯒ ꯄꯥꯏꯈꯤꯗꯨꯅ ꯆꯠꯈꯤ꯫ ꯂꯩꯃꯄꯣꯛꯄꯝꯒꯤ ꯃꯤꯑꯣꯏꯁꯤꯡ ꯑꯁꯤꯅ ꯇꯤꯜ ꯑꯁꯤꯒꯤ ꯃꯍꯨꯝ ꯑꯁꯤ ꯏꯁꯤꯡꯗ ꯐꯨꯠꯂꯒ ꯂꯪ ꯆꯤꯡꯗꯨꯅ ꯐꯤꯒꯦ ꯁꯥꯅꯩ꯫ ꯂꯪ ꯑꯁꯤꯒꯤ ꯃꯃꯤꯡꯗꯤ ꯇꯤꯜ ꯑꯁꯤꯕꯨ ꯌꯣꯛꯅꯕꯒꯤꯗꯃꯛ ꯌꯨꯝ ꯀꯥ ꯑꯃ ꯁꯥꯗꯨꯅ ꯇꯤꯜ ꯑꯁꯤꯕꯨ ꯌꯣꯛꯏ꯫ ꯌꯨꯝ ꯀꯥ ꯑꯁꯤꯒꯤ ꯑꯁꯤꯒꯨꯝꯕ ꯂꯪ ꯃꯈꯜ ꯑꯁꯤ ꯄꯨꯊꯣꯔꯛꯏ ꯍꯥꯏꯕꯒꯤꯗꯃꯛ ꯂꯪ ꯑꯁꯤꯒꯤ ꯃꯃꯤꯡꯕꯨ ꯀꯥꯕ꯭ꯔꯪ ꯍꯥꯏꯅ ꯀꯧꯈꯤ꯫ ꯑꯗꯨꯒ ꯑꯃꯅ ꯀꯥꯕ꯭ꯔꯪ ꯍꯥꯏꯕ ꯂꯪ ꯑꯁꯤ ꯄꯨꯊꯣꯛꯂꯤꯕ ꯇꯤꯜ ꯑꯁꯤꯅ ꯆꯥꯛ ꯑꯣꯏꯅ ꯆꯥꯅꯩ ꯍꯥꯏꯕꯒꯤꯗꯃꯛ ꯍꯩꯖꯥꯝꯄꯦꯠꯄꯨ ꯀꯥꯕ꯭ꯔꯪ ꯆꯥꯛ ꯍꯥꯏꯅ ꯀꯧꯈꯤ꯫ ꯑꯁꯨꯝꯅ ꯅꯤꯡꯊꯧ ꯈꯨꯌꯣꯏ ꯇꯣꯝꯄꯣꯛꯀꯤ ꯃꯇꯝꯗ ꯂꯩꯃ ꯇꯤꯜ ꯍꯥꯏꯅ ꯀꯧꯕ ꯇꯤꯜ ꯃꯈꯜ ꯑꯃ ꯊꯣꯛꯂꯛꯇꯨꯅ ꯇꯤꯜ ꯑꯁꯤꯅ ꯀꯥꯕ꯭ꯔꯪ ꯍꯥꯏꯕ ꯂꯪ ꯑꯁꯤ ꯄꯨꯊꯣꯛꯈꯤꯕꯅꯤ ꯍꯥꯏꯅꯩ꯫ ꯉꯁꯤ ꯃꯌꯥꯝꯗ ꯂꯤꯖꯔꯤꯕ ꯋꯥꯔꯤ ꯑꯁꯤ ꯑꯩꯅ ꯌꯥꯝꯅ ꯈꯪ ꯍꯩꯗꯨꯅ ꯂꯤꯖꯕ ꯅꯠꯆꯗꯦ꯫ ꯋꯥꯔꯤ ꯈꯣꯝꯖꯤꯟꯖꯕꯗ ꯋꯥꯔꯤ ꯑꯁꯤ ꯑꯏꯕꯅ ꯏꯕꯤꯔꯝꯕ ꯑꯗꯨ ꯑꯩꯅ ꯄꯥꯊꯣꯛꯆꯕꯅꯤ꯫ ꯃꯁꯤꯗ ꯑꯁꯣꯏ ꯑꯔꯥꯟ ꯌꯥꯎꯔꯕꯁꯨ ꯃꯌꯥꯝꯅ ꯉꯥꯛꯄꯤꯒꯅꯤ꯫ ꯍꯩꯔꯥꯡ ꯂꯩꯔꯥꯡ ꯆꯦꯅꯦꯜꯅ ꯃꯌꯥꯝꯒꯤꯗꯃꯛꯇ ꯄꯨꯖꯔꯛꯂꯤꯕ ꯋꯥꯔꯤ ꯉꯁꯤꯒꯤ ꯑꯣꯏꯅꯗꯤ ꯃꯇꯥꯡ ꯁ꯭ꯋꯥꯏꯗ ꯂꯣꯏꯁꯤꯟꯖꯔꯦ꯫ ꯍꯌꯦꯡ ꯅꯨꯡꯉꯥꯏ ꯅꯨꯡꯉꯥꯏꯔꯕ ꯋꯥꯔꯤꯁꯤꯡꯒ ꯂꯣꯏꯅꯅ ꯃꯌꯥꯝ ꯄꯨꯂꯞ ꯑꯃꯨꯛ ꯊꯦꯡꯅꯔꯁꯤ꯫